ꯉꯔꯥꯡ ꯅꯨꯃꯤꯗꯥꯡꯋꯥꯏꯔꯝ ꯐꯣꯡꯈꯤꯕ ꯄꯥꯟꯗꯝ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯤꯌꯥꯝꯗ ꯈꯨꯗꯣꯜ ꯇꯝꯖꯒꯦ꯫ ꯀꯣꯚꯤꯗ ꯚꯥꯏꯔꯁꯀ ꯃꯥꯟꯅꯕ MHPV ꯀꯧꯕ ꯂꯥꯏꯆꯠ ꯑꯃ ꯆꯥꯏꯅꯥꯗ ꯅꯧꯅ ꯁꯟꯗꯣꯔꯛꯄ ꯊꯦꯡꯅꯔꯦ꯫ ꯆꯥꯏꯅꯥꯗ ꯑꯍꯥꯟꯕ ꯑꯣꯏꯅ ꯀꯣꯚꯤꯗ-19 ꯂꯥꯏꯆꯠ ꯁꯟꯗꯣꯛꯈ꯭ꯔꯕ ꯆꯍꯤ 5ꯒꯤ ꯃꯇꯨꯡ, ꯂꯩꯕꯥꯛ ꯑꯁꯤꯗ ꯏꯅꯧ ꯅꯧꯅ ꯐ꯭ꯂꯨ ꯑꯃꯗꯤ ꯀꯣꯚꯤꯗ-19ꯒꯤ ꯁꯤꯝꯇꯣꯝꯒ ꯃꯥꯟꯅꯕ ꯃꯤꯑꯣꯏ ꯑꯃꯗꯒꯤ ꯑꯃꯗ ꯑꯊꯨꯕ ꯃꯇꯝꯗ ꯂꯧꯅꯒꯟꯕ ꯍ꯭ꯌꯨꯃꯦꯟ ꯃꯦꯇꯥꯅ꯭ꯌꯨꯃꯣꯚꯥꯏꯔꯁ, MHPV ꯀꯧꯕ ꯂꯥꯏꯆꯠ ꯑꯃ ꯄꯥꯛ ꯁꯟꯅ ꯁꯟꯗꯣꯔꯛꯂꯦ꯫ ꯂꯥꯏꯆꯠ ꯑꯁꯤ ꯄꯤꯛꯂꯤꯕ ꯑꯉꯥꯡꯁꯤꯡ ꯑꯃꯗꯤ ꯑꯍꯜ ꯑꯣꯏꯔꯕ ꯃꯁꯥꯒꯤ ꯏꯃ꯭ꯌꯨꯟ ꯁꯣꯟꯕ ꯃꯤꯑꯣꯏꯁꯤꯡꯗꯅ ꯍꯦꯟꯅ ꯁꯟꯗꯣꯛꯄ ꯊꯦꯡꯅꯔꯦ꯫ ꯅꯤꯡꯁꯥ ꯁꯣꯔ ꯍꯣꯟꯕꯗ ꯄ꯭ꯔꯣꯕ꯭ꯂꯦꯝ ꯂꯩꯔꯕ ꯄꯦꯁꯦꯟꯠꯁꯤꯡꯅ ꯀ꯭ꯔꯤꯛ ꯀ꯭ꯔꯤꯛ ꯏꯟꯅꯅ ꯂꯩꯕ ꯆꯥꯏꯅꯥꯒꯤ ꯍꯣꯁꯄꯤꯇꯥꯜꯁꯤꯡ ꯎꯠꯄ ꯚꯤꯗꯤꯑꯣ ꯀ꯭ꯂꯤꯞꯁꯤꯡ ꯁꯣꯁꯤꯌꯦꯜ ꯃꯤꯗꯤꯌꯥ ꯄꯣꯁꯠꯇ ꯊꯥꯗꯣꯔꯛꯄꯒ ꯂꯣꯏꯅꯅ ꯏꯟꯐ꯭ꯂꯨꯑꯦꯟꯖꯥ A, ꯃꯥꯏꯀꯣꯄ꯭ꯂꯥꯁꯃꯥ ꯅ꯭ꯌꯨꯃꯣꯅꯤ ꯑꯃꯁꯨꯡ ꯀꯣꯚꯤꯗ-19 ꯁꯤꯝꯇꯣꯝꯁꯤꯡ ꯁꯨꯅ ꯌꯥꯎꯕ ꯃꯜꯇꯤꯄꯜ ꯚꯥꯏꯔꯁ, MHPV virus ꯑꯃ ꯆꯥꯏꯅꯥꯗ ꯄꯥꯛ ꯁꯟꯅ ꯁꯟꯗꯣꯛꯄ ꯍꯧꯔꯛꯇꯨꯅ ꯍꯧꯖꯤꯛ ꯆꯥꯏꯅꯥꯒꯤ ꯍꯣꯁꯄꯤꯇꯥꯜꯁꯤꯡꯗ ꯂꯥꯏꯆꯠ ꯑꯁꯤꯅ ꯁꯣꯛꯍꯜꯂꯕ ꯄꯦꯁꯦꯟꯠ ꯃꯁꯤꯡ ꯅꯣꯡꯃ ꯅꯣꯡꯃꯒꯤ ꯍꯦꯟꯒꯠꯂꯛꯂꯤ ꯍꯥꯏꯔꯤ꯫ ꯂꯥꯏꯆꯠ ꯑꯁꯤꯅ ꯃꯔꯝ ꯑꯣꯏꯗꯨꯅ ꯆꯥꯏꯅꯥꯗ ꯍꯧꯖꯤꯛ ꯏꯃꯥꯔꯖꯦꯟꯁꯤ ꯂꯥꯎꯊꯣꯛꯈ꯭ꯔꯦ ꯍꯥꯏꯅ ꯔꯤꯄꯣꯔꯠ ꯑꯃꯅ ꯀ꯭ꯂꯦꯝ ꯇꯧꯔꯗꯨꯅ, ꯑꯗꯨꯃꯛꯄꯨ ꯍꯧꯖꯤꯛꯃꯛꯀꯤ ꯑꯣꯏꯅ ꯃꯁꯤꯒꯤ ꯃꯇꯥꯡꯗ ꯑꯣꯐꯤꯁꯤꯌꯦꯜ ꯑꯣꯏꯅ ꯀꯟꯐꯥꯔꯝ ꯇꯧꯕꯗꯤ ꯂꯩꯇ꯭ꯔꯤ꯫ ꯑꯅꯧꯕ ꯚꯥꯏꯔꯁ ꯑꯁꯤꯅ ꯑꯄꯔ ꯔꯦꯁꯄꯤꯔꯦꯇꯔꯤ ꯁꯤꯁꯇꯦꯝꯗ ꯑꯦꯐꯦꯛ ꯇꯧꯔꯛꯄꯅꯤ, ꯑꯗꯨꯕꯨ ꯃꯁꯤꯅ ꯃꯈꯥ ꯇꯥꯅ ꯂꯣꯋꯔ ꯔꯦꯁꯄꯤꯔꯦꯇꯔꯤ ꯁꯤꯁꯇꯦꯝꯗꯁꯨ ꯏꯟꯐꯦꯛꯁꯟ ꯇꯧꯔꯛꯏ꯫ MHPV ꯍꯥꯏꯔꯤꯕ ꯑꯁꯤ ꯃꯔꯨ ꯑꯣꯏꯅ ꯅꯤꯡꯊꯝꯊꯥ ꯑꯃꯁꯨꯡ ꯃꯥꯔꯆ, ꯑꯦꯄ꯭ꯔꯤꯜ, ꯃꯦ ꯍꯥꯏꯔꯤꯕ ꯃꯇꯝ ꯑꯁꯤꯗ ꯀꯃꯟ ꯑꯣꯏꯅ ꯁꯟꯗꯣꯛꯄꯅꯤ ꯍꯥꯏꯔꯤ꯫ MHPVꯒꯤ ꯁꯤꯝꯇꯣꯝ ꯑꯁꯤ ꯐ꯭ꯂꯨ ꯑꯃꯗꯤ ꯀꯃꯟ ꯀꯣꯜꯒ ꯑꯗꯨꯃꯛ ꯃꯥꯟꯅꯩ꯫ ꯚꯥꯏꯔꯁ ꯑꯁꯤ ꯂꯣꯛ ꯈꯨꯕ, ꯁꯣꯔ ꯍꯣꯟꯖꯤꯟꯕ ꯑꯃꯗꯤ ꯍꯛꯆꯥꯡ ꯁꯣꯛꯅꯕꯗ ꯑꯦꯌꯔꯂꯥꯏꯟ ꯑꯃꯗꯒꯤ ꯑꯃꯗ ꯁꯟꯗꯣꯛꯄ ꯉꯝꯃꯤ꯫ ꯃꯁꯤꯒꯤ ꯀꯃꯟ ꯑꯣꯏꯕ ꯁꯤꯝꯇꯣꯝ ꯈꯔꯗꯤ ꯂꯣꯛ ꯈꯨꯕ, ꯂꯥꯏꯍꯧ ꯇꯧꯔꯛꯄ, ꯅꯥꯇꯣꯟ ꯐꯨꯟꯕ, ꯈꯅꯥꯎ ꯅꯥꯕ ꯑꯃꯗꯤ ꯁꯣꯔ ꯐꯨꯟꯕ ꯍꯧꯔꯛꯄ ꯑꯁꯤꯅꯤ꯫ ꯃꯤꯑꯣꯏꯕꯒꯤ ꯍꯛꯆꯥꯡꯗ ꯃꯍꯤꯛ ꯑꯁꯤ ꯅꯨꯃꯤꯠ 3ꯅꯤꯗꯒꯤ 6ꯅꯤ ꯐꯥꯎꯕ ꯍꯤꯡꯗꯨꯅ ꯂꯩꯕ ꯉꯝꯃꯤ꯫ ꯑꯗꯨꯃꯛꯄꯨ ꯏꯟꯐꯦꯛꯁꯟꯒꯤ ꯆꯥꯡ ꯍꯦꯜꯂꯕꯗꯤ ꯍꯥꯏꯔꯤꯕ ꯅꯨꯃꯤꯠ ꯑꯁꯤꯗꯒꯤ ꯍꯦꯟꯅ ꯂꯥꯏꯑꯣꯡ ꯑꯁꯤ ꯑꯗꯨꯃꯛ ꯃꯈꯥ ꯆꯠꯊꯗꯨꯅ ꯂꯩꯕ ꯊꯦꯡꯅꯩ ꯍꯥꯏꯔꯤ꯫ ꯚꯥꯏꯔꯁ ꯑꯁꯤꯅ ꯃꯔꯨ ꯑꯣꯏꯅ ꯄꯤꯛꯂꯤꯕ ꯑꯉꯥꯡꯁꯤꯡ, ꯆꯍꯤ 5ꯒꯤ ꯃꯈꯥꯗ ꯂꯩꯕ, ꯑꯍꯜ ꯑꯣꯏꯔꯕꯁꯤꯡ ꯑꯃꯗꯤ ꯏꯃ꯭ꯌꯨꯟ ꯁꯤꯁꯇꯦꯝ ꯁꯣꯟꯕ ꯃꯤꯑꯣꯏꯁꯤꯡꯗꯅ ꯍꯦꯟꯅ ꯂꯥꯏꯅꯥ ꯑꯁꯤ ꯁꯟꯗꯣꯛꯄ ꯉꯝꯃꯤ꯫ ꯃꯍꯤꯛ ꯑꯁꯤꯅ ꯃꯤꯑꯣꯏ ꯑꯃꯕꯨ ꯌꯥꯝꯅ ꯀꯟꯅ ꯅꯥꯗꯨꯅ ꯍꯣꯁꯄꯤꯇꯥꯂꯥꯏꯖ ꯐꯥꯎꯕ ꯇꯧꯔꯛꯄ ꯌꯥꯏ꯫ ꯕ꯭ꯔꯣꯟꯀꯤꯑꯣꯂꯥꯏꯇꯤꯁ, ꯕ꯭ꯔꯣꯟꯀꯥꯏꯇꯤꯁ, ꯅ꯭ꯌꯨꯃꯣꯅꯤꯌꯥ, ꯑꯁꯃꯥ ꯅꯠꯇ꯭ꯔꯒ COPD ꯑꯃꯁꯨꯡ ꯏꯌꯔ ꯏꯟꯐꯦꯛꯁꯟ, ꯑꯣꯇꯤꯇꯤꯁ ꯃꯦꯗꯤꯌꯥ ꯍꯥꯏꯔꯤꯕ ꯑꯅꯥꯕꯁꯤꯡ ꯑꯁꯤ ꯂꯩꯕ ꯃꯤꯑꯣꯏꯁꯤꯡꯗ ꯍꯦꯟꯅ ꯔꯤꯁ꯭ꯛ ꯑꯣꯏ꯫ ꯂꯥꯏꯆꯠ ꯑꯁꯤꯗꯒꯤ ꯉꯥꯛꯊꯣꯛꯅꯕ ꯃꯔꯨꯑꯣꯏꯕ ꯄꯥꯝꯕꯩꯁꯤꯡꯗꯤ ꯁꯥꯄꯣꯟ ꯁꯤꯖꯤꯟꯅꯗꯨꯅ ꯑꯐꯕ ꯏꯁꯤꯡꯗ ꯁꯦꯀꯦꯟ 20 ꯈꯨꯠꯁꯥ ꯁꯦꯡꯅ ꯍꯥꯝꯗꯣꯛꯄ, ꯂꯣꯛ ꯈꯨꯕ ꯃꯇꯝꯗ ꯏꯁꯥꯒꯤ ꯆꯤꯟ ꯈꯨꯝꯖꯤꯟꯕ, ꯑꯅꯥꯕꯁꯤꯡꯗꯒꯤ ꯆꯦꯛꯁꯤꯟꯕ ꯑꯣꯏꯅ ꯃꯥꯁ꯭ꯛ ꯁꯤꯖꯤꯟꯅꯕ ꯑꯃꯗꯤ ꯈꯨꯠꯁꯥ ꯅꯤꯡꯊꯤꯅ ꯍꯥꯝꯗꯣꯛꯇꯨꯅ ꯃꯤꯠ, ꯅꯥꯇꯣꯟ ꯑꯃꯗꯤ ꯆꯤꯟ ꯄꯥꯏꯗꯕ ꯍꯥꯏꯕꯁꯤꯡ ꯑꯁꯤꯅꯤ꯫ ꯍꯧꯖꯤꯛꯃꯛꯀꯤ ꯑꯣꯏꯅ ꯑꯀꯛꯅꯕ ꯑꯦꯟꯇꯤꯚꯥꯏꯔꯦꯜ ꯊꯦꯔꯥꯄꯤ ꯅꯠꯇ꯭ꯔꯒ MHPV ꯉꯥꯛꯊꯣꯛꯅꯕ ꯚꯦꯛꯁꯤꯟ ꯂꯩꯇ꯭ꯔꯤ꯫ ꯃꯈꯥ ꯇꯥꯔꯛꯄ ꯄꯥꯎꯗ, ꯀꯨꯇꯨꯒꯤ ꯇꯣꯇꯦꯜ ꯁꯠꯗꯥꯎꯟ ꯁꯥꯡꯗꯣꯛꯈ꯭ꯔꯦ꯫ ꯈꯨꯠꯂꯥꯏ ꯄꯥꯏꯕ ꯀꯨꯀꯤꯁꯤꯡ ꯌꯥꯎꯅ ꯀꯥꯡꯄꯣꯛꯄꯤꯗ ꯏꯔꯥꯡ ꯍꯧꯔꯛꯈ꯭ꯔꯦ꯫ ꯑꯁꯣꯛ ꯑꯄꯟ ꯌꯥꯎꯔꯦ꯫ ꯁꯥꯏꯕꯣꯜꯗꯒꯤ ꯁꯦꯟꯇ꯭ꯔꯦꯜ ꯐꯣꯔꯁ, ꯃꯔꯨꯑꯣꯏꯅ BSF, CRPF ꯂꯧꯊꯣꯛꯎ ꯍꯥꯏꯅ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯀꯥꯡꯄꯣꯛꯄꯤ ꯗꯤꯁꯇ꯭ꯔꯤꯛꯇ ꯀꯧꯈꯤꯕ ꯄꯨꯡ 12ꯒꯤ ꯇꯣꯇꯦꯜ ꯁꯠꯗꯥꯎꯟ ꯃꯈꯥ ꯇꯥꯅ ꯄꯨꯡ 24 ꯁꯥꯡꯗꯣꯛꯈ꯭ꯔꯦ꯫ ꯇꯣꯇꯦꯜ ꯁꯠꯗꯥꯎꯟ ꯑꯗꯨ ꯉꯔꯥꯡ ꯅꯨꯡꯊꯤꯜ ꯄꯨꯡ 2ꯗꯒꯤ ꯍꯧꯈꯤꯕꯒ ꯂꯣꯏꯅꯅ ꯉꯁꯤ ꯅꯣꯡꯌꯥꯏ ꯃꯇꯨꯡ ꯄꯨꯡ 2 ꯐꯥꯎꯕ ꯆꯠꯊꯈꯤꯕꯅꯤ꯫ ꯑꯗꯨꯕꯨ ꯂꯩꯉꯥꯛꯀꯤ ꯃꯥꯏꯀꯩꯗꯒꯤ ꯄꯣꯖꯤꯇꯤꯚ ꯑꯣꯏꯕ ꯔꯦꯁꯄꯣꯟꯁ ꯑꯃꯠꯇ ꯂꯥꯛꯇꯕꯒꯤ ꯃꯈꯥ ꯇꯥꯅ ꯅꯣꯡꯌꯥꯏ ꯃꯇꯨꯡ ꯄꯨꯡ 2ꯗꯒꯤ ꯄꯨꯡ 24ꯒꯤ ꯑꯣꯏꯅ ꯁꯠꯗꯥꯎꯟ ꯁꯥꯡꯗꯣꯛꯈꯤꯕꯅꯤ꯫ ꯉꯁꯤ ꯅꯨꯡꯊꯤꯜ ꯑꯊꯦꯡꯕꯗ ꯈꯨꯠꯂꯥꯏ ꯄꯥꯏꯕ ꯀꯨꯀꯤꯁꯤꯡ ꯌꯥꯎꯅ ꯃꯁꯤꯡ ꯌꯥꯝꯂꯕ ꯀꯨꯀꯤ ꯅꯨꯄꯥ ꯅꯨꯄꯤꯁꯤꯡ ꯀꯥꯡꯄꯣꯛꯄꯤꯗ ꯏꯔꯥꯡ ꯍꯧꯔꯛꯈꯤ꯫ ꯏꯔꯥꯡ ꯑꯗꯨ ꯂꯥꯛꯁꯤꯟꯅꯕ ꯍꯣꯠꯅꯕꯗ ꯑꯁꯣꯛ ꯑꯄꯟ ꯌꯥꯎꯔꯦ ꯍꯥꯏꯔꯤ꯫ ꯄꯟꯕ ꯌꯥꯕꯗꯤ, ꯀꯣꯇꯨꯅ ꯃꯃꯥꯡ ꯆꯍꯤꯒꯤ ꯗꯤꯁꯦꯝꯕꯔ 31ꯗꯒꯤ ꯍꯧꯈꯤꯕ ꯏꯀꯣꯅꯣꯃꯤꯛ ꯕ꯭ꯂꯣꯀꯦꯠ ꯃꯅꯨꯡꯗ ꯇꯣꯇꯦꯜ ꯁꯠꯗꯥꯎꯟ ꯑꯃꯨꯛ ꯂꯥꯎꯊꯣꯔꯛꯄ ꯑꯁꯤꯅ ꯃꯔꯝ ꯑꯣꯏꯔꯒ ꯀꯥꯡꯄꯣꯛꯄꯤ ꯗꯤꯁꯇ꯭ꯔꯤꯛ ꯐꯥꯎꯗꯨꯅ ꯆꯠꯂꯤꯕ ꯒꯥꯔꯤꯁꯤꯡꯗ ꯈꯨꯗꯣꯡꯆꯥꯗꯕ ꯃꯥꯌꯣꯛꯅꯔꯤ꯫ ꯑꯗꯨꯕꯨ ꯁꯠꯗꯥꯎꯟ ꯃꯅꯨꯡꯗ ꯑꯦꯁꯦꯟꯁꯤꯌꯦꯜ ꯁꯥꯔꯚꯤꯁꯀꯤ ꯑꯣꯏꯅꯗꯤ ꯆꯠꯊꯣꯛ ꯆꯠꯁꯤꯟꯗ ꯑꯊꯤꯡꯕ ꯂꯩꯇꯦ꯫ ꯑꯃꯔꯣꯝꯗ, ꯏꯝꯐꯥꯜ ꯏꯁꯀꯤ ꯊꯧꯅꯥꯄꯣꯛꯄꯤ ꯎꯌꯣꯛ ꯆꯤꯡꯗ ꯀꯨꯀꯤ ꯃꯤꯂꯤꯇꯦꯟꯠꯁꯤꯡꯒꯤ ꯕꯪꯀꯔ ꯇꯧꯊꯣꯛꯄꯗ ꯁꯦꯟꯇ꯭ꯔꯦꯜ ꯐꯣꯔꯁꯁꯤꯡꯅ ꯀꯨꯀꯤ ꯅꯨꯄꯤꯁꯤꯡꯗ ꯀꯥ ꯍꯦꯟꯕ ꯊꯕꯛ ꯆꯠꯊꯈꯤ ꯍꯥꯏꯅ ꯃꯔꯥꯜ ꯁꯤꯔꯗꯨꯅ ꯉꯁꯤ ꯀꯨꯀꯤ ꯑꯦꯔꯤꯌꯥꯁꯤꯡꯗ ꯄ꯭ꯔꯣꯇꯦꯁ ꯇꯧꯈ꯭ꯔꯦ꯫ ꯀꯥꯡꯄꯣꯛꯄꯤ ꯗꯤꯁꯇ꯭ꯔꯤꯛꯀꯤ ꯑꯣꯏꯅ ꯃꯁꯤꯡ ꯌꯥꯝꯂꯕ ꯀꯨꯀꯤ ꯃꯤꯌꯥꯝꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯁꯣ ꯂꯣꯟꯁꯤꯟꯈ꯭ꯔꯦ ꯍꯥꯏꯔꯤ꯫ ꯍꯥꯏꯔꯤꯕ ꯄ꯭ꯔꯣꯇꯦꯁ ꯑꯁꯤ ꯀꯥꯡꯄꯣꯛꯄꯤ ꯗꯤꯁꯇ꯭ꯔꯤꯛꯀꯤ ꯑꯣꯏꯅ ꯀꯨꯀꯤꯁꯤꯡꯅ ꯁ꯭ꯇꯦꯠ ꯑꯁꯤꯗ ꯊꯣꯛꯂꯤꯕ ꯏꯔꯥꯡ ꯃꯅꯨꯡꯗ ꯅꯧꯅ ꯁꯦꯝꯈꯤꯕ ꯂꯨꯞ ꯑꯃꯁꯨ ꯑꯣꯏꯔꯤꯕ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯁꯤꯟꯗꯨꯅ ꯄꯥꯡꯊꯣꯛꯈꯤ꯫ ꯄ꯭ꯔꯣꯇꯦꯁ ꯑꯁꯤ ꯃꯁꯤꯡ ꯌꯥꯝꯂꯕ ꯀꯨꯀꯤꯁꯤꯡꯅ ꯊꯣꯃꯥꯁ ꯒ꯭ꯔꯥꯎꯟꯗꯒꯤ ꯁꯦꯛꯁꯟ ꯑꯅꯤ ꯊꯣꯛꯅ ꯔꯦꯂꯤ ꯆꯠꯈꯤ꯫ ꯔꯦꯂꯤ ꯑꯗꯨ ꯁꯦꯛꯁꯟ ꯑꯃꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯀꯝꯄ꯭ꯂꯦꯛꯁ ꯑꯗꯨꯒ ꯑꯇꯣꯞꯄ ꯁꯦꯛꯁꯟ ꯑꯃꯅ ꯗꯤꯁꯇ꯭ꯔꯤꯛ ꯑꯁꯤꯒꯤ SPꯒꯤ ꯑꯣꯐꯤꯁ ꯇꯝꯅ ꯆꯠꯈꯤ꯫ ꯑꯗꯨꯕꯨ ꯍꯧꯖꯤꯛ ꯐꯥꯎꯕꯒꯤ ꯑꯣꯏꯅꯗꯤ ꯄꯥꯝꯗꯕ ꯊꯧꯗꯣꯛ ꯊꯣꯛꯄꯒꯤ ꯄꯥꯎ ꯂꯩꯇ꯭ꯔꯤ꯫ DC complex ꯑꯃꯗꯤ SP office ꯃꯌꯥ ꯐꯥꯎꯕ ꯃꯐꯝ ꯀꯌꯥꯗ ꯁꯦꯀ꯭ꯌꯨꯔꯤꯇꯤ ꯐꯣꯔꯁꯁꯤꯡꯅ ꯉꯥꯛ ꯁꯦꯟꯗꯨꯅ ꯂꯩꯔꯤ꯫ ꯃꯔꯨ ꯑꯣꯏꯅ ꯄ꯭ꯔꯣꯇꯦꯁ ꯑꯁꯤꯗ ꯁꯔꯨꯛ ꯌꯥꯔꯤꯕ ꯃꯤꯌꯥꯝꯅ ꯀꯨꯀꯤ ꯃꯤꯂꯤꯇꯦꯟꯠꯁꯤꯡ ꯂꯩꯔꯝꯕ ꯎꯌꯣꯛꯆꯤꯡ ꯁꯥꯏꯕꯣꯜ ꯄꯣꯁꯠꯇ ꯂꯩꯔꯤꯕ ꯁꯦꯟꯇ꯭ꯔꯦꯜ ꯐꯣꯔꯁꯁꯤꯡ ꯂꯧꯊꯣꯛꯎ, ꯁꯦꯟꯇ꯭ꯔꯦꯜ ꯐꯣꯔꯁ ꯂꯩꯕ ꯇꯥꯔꯕꯁꯨ ꯇꯝꯄꯥꯛꯇꯒꯤ ꯂꯥꯛꯄ ꯑꯣꯏꯔꯣꯏꯗꯕꯅꯤ, ꯀꯥꯡꯄꯣꯛꯄꯤ ꯗꯤꯁꯇ꯭ꯔꯤꯛ ꯃꯅꯨꯡꯗ ꯂꯩꯔꯤꯕ ꯁꯦꯟꯇ꯭ꯔꯦꯜ ꯐꯣꯔꯁꯁꯤꯡꯕꯨ ꯍꯥꯏꯔꯤꯕ ꯃꯐꯝ ꯑꯁꯤꯗ ꯂꯩꯍꯜꯂꯨ ꯍꯥꯏꯅ ꯗꯤꯃꯥꯟ ꯇꯧꯔꯤ꯫ ꯃꯗꯨꯒꯤ ꯃꯊꯛꯇ ꯃꯃꯥꯡ ꯆꯍꯤꯒꯤ ꯑꯔꯣꯏꯕ ꯅꯨꯃꯤꯠ ꯗꯤꯁꯦꯝꯕꯔ 31ꯗ ꯎꯌꯣꯛꯆꯤꯡ ꯁꯥꯏꯕꯣꯜ ꯑꯦꯔꯤꯌꯥꯗ ꯃꯊꯧ ꯇꯧꯔꯤꯕ CRPF ꯑꯃꯁꯨꯡ BSF personal ꯂꯩꯕ ꯌꯥꯔꯣꯏ ꯍꯥꯏꯅ ꯇꯥꯟꯗꯨꯅ ꯏꯔꯥꯡ ꯊꯣꯛꯂꯛꯄꯗꯒꯤ ꯏꯔꯥꯡ ꯂꯥꯛꯁꯤꯟꯅꯕ ꯁꯦꯀ꯭ꯌꯨꯔꯤꯇꯤ ꯐꯣꯔꯁꯅ ꯇꯤꯌꯥꯔ ꯒ꯭ꯌꯥꯁ ꯁꯦꯜ ꯀꯥꯞꯄꯗ ꯁꯣꯛꯈꯤꯕ ꯀꯨꯀꯤ ꯅꯨꯄꯤꯁꯤꯡꯒꯤ ꯖꯁꯇꯤꯁ ꯄꯤꯌꯨ ꯍꯥꯏꯕ ꯗꯤꯃꯥꯟꯁꯤꯡꯁꯨ ꯌꯥꯎꯔꯤ꯫ ꯅꯥꯀꯜ ꯑꯃꯔꯣꯝꯗ ꯇꯦꯡꯅꯧꯄꯜ ꯗꯤꯁꯇ꯭ꯔꯤꯛꯀꯤ ꯃꯣꯔꯦꯗꯁꯨ ꯍꯥꯏꯔꯤꯕ ꯄ꯭ꯔꯣꯇꯦꯁ ꯑꯁꯤ ꯆꯠꯊꯈꯤ꯫ ꯃꯈꯥ ꯇꯥꯔꯛꯄ ꯄꯥꯎꯗ, ꯎꯌꯣꯛꯆꯤꯡꯗ ꯁꯦꯟꯇ꯭ꯔꯦꯜ ꯐꯣꯔꯁ ꯗꯤꯄ꯭ꯂꯣꯏ ꯇꯧꯕꯒꯤ ꯃꯥꯌꯣꯛꯇ ꯄ꯭ꯔꯣꯇꯦꯁ ꯆꯠꯊꯈ꯭ꯔꯦ꯫ ꯀꯥꯡꯄꯣꯛꯄꯤꯒꯤ SPꯒꯤ ꯑꯣꯐꯤꯁꯇ ꯑꯦꯇꯦꯛ ꯆꯠꯊꯈ꯭ꯔꯦ꯫ SP ꯁꯣꯛꯂꯦ꯫ ꯀꯨꯀꯤꯁꯤꯡꯅ ꯁꯣꯐꯤꯁꯇꯤꯀꯦꯇꯦꯗ ꯋꯦꯄꯟꯁꯤꯡ ꯄꯥꯏꯗꯨꯅ ꯐꯣꯡꯅ ꯁꯔꯨꯛ ꯌꯥꯈ꯭ꯔꯦ꯫ CRPFꯀꯤ ꯑꯦꯛꯁꯟꯗ ꯀꯨꯀꯤ 50ꯒꯤ ꯃꯊꯛꯇ ꯑꯁꯣꯛ ꯑꯄꯟ ꯅꯪꯈ꯭ꯔꯦ꯫ ꯏꯝꯐꯥꯜ ꯏꯁꯀꯤ ꯊꯦꯅꯥꯄꯣꯛꯄꯤ ꯑꯃꯁꯨꯡ ꯌꯥꯏꯉꯪꯄꯣꯛꯄꯤ ꯑꯦꯔꯤꯌꯥꯗ ꯌꯥꯝꯅ ꯇꯣꯏꯅ ꯑꯦꯇꯦꯛ ꯆꯠꯊꯔꯝꯈꯤꯕ ꯎꯌꯣꯛꯆꯤꯡꯗ ꯀꯝꯕꯥꯏꯟ ꯐꯣꯔꯁ ꯂꯩꯁꯤꯟꯈꯤꯕ ꯑꯗꯨꯒꯤ ꯃꯥꯌꯣꯛꯇ ꯌꯥꯅꯤꯡꯗꯕ ꯐꯣꯡꯗꯣꯛꯇꯨꯅ ꯑꯃꯁꯨꯡ ꯃꯐꯝ ꯑꯗꯨꯗ ꯂꯩꯔꯤꯕ ꯁꯦꯟꯇ꯭ꯔꯦꯜ ꯐꯣꯔꯁꯁꯤꯡ ꯈꯨꯗꯛꯇ ꯂꯧꯊꯣꯛꯀꯗꯕꯅꯤ ꯍꯥꯏꯅ ꯀꯣꯇꯨꯒꯤ ꯂꯝꯖꯤꯡ ꯃꯈꯥꯗ ꯉꯁꯤ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗ ꯀꯨꯀꯤ ꯀꯝꯃꯨꯅꯤꯇꯤꯒꯤ ꯌꯥꯝꯂꯕ ꯃꯤꯌꯥꯝꯅ ꯄ꯭ꯔꯣꯇꯦꯁ ꯆꯠꯊꯈ꯭ꯔꯦ꯫ ꯄ꯭ꯔꯣꯇꯦꯁ ꯑꯗꯨꯒꯤ ꯃꯅꯨꯡ ꯆꯟꯅ ꯀꯥꯡꯄꯣꯛꯄꯤꯒꯤ SPꯒꯤ ꯑꯣꯐꯤꯁꯇ ꯅꯨꯡ ꯑꯃꯁꯨꯡ ꯄꯦꯇ꯭ꯔꯣꯜ ꯕꯣꯝ ꯂꯪꯁꯤꯟꯗꯨꯅ ꯑꯀꯟꯕ ꯃꯑꯣꯡꯗ ꯑꯦꯇꯦꯛ ꯆꯠꯊꯈ꯭ꯔꯦ꯫ ꯊꯧꯗꯣꯛ ꯑꯗꯨꯗ ꯀꯥꯡꯄꯣꯛꯄꯤꯒꯤ SP Manoj ꯕꯥꯕꯔꯀꯔ ꯃꯀꯣꯛꯇ ꯅꯨꯡꯅ ꯄꯥꯟꯗꯨꯅ ꯑꯁꯣꯛ ꯑꯄꯟ ꯅꯪꯂꯦ꯫ CRPFꯀꯤ ꯑꯣꯐꯤꯁꯥꯔ ꯑꯃꯁꯨ ꯑꯁꯣꯛ ꯑꯄꯟ ꯅꯪꯈ꯭ꯔꯦ꯫ ꯊꯧꯗꯣꯛ ꯑꯗꯨꯒꯤ ꯃꯇꯨꯡ ꯇꯥꯔꯛꯄꯗ CRPFꯅ ꯏꯔꯥꯡ ꯂꯥꯛꯁꯤꯟꯅꯕ ꯄꯦꯔꯦꯠ ꯒꯟ ꯀꯥꯞꯄꯗ ꯀꯨꯀꯤ 50 ꯍꯦꯟꯅ ꯑꯁꯣꯛ ꯑꯄꯟ ꯅꯪꯂꯦ ꯍꯥꯏꯔꯦ꯫ ꯃꯈꯥ ꯇꯥꯔꯛꯄ ꯄꯥꯎꯗ, ꯑꯦꯁꯦꯝꯕ꯭ꯂꯤ ꯃꯤꯐꯝꯒꯤ ꯃꯁꯤꯡꯗ ꯌꯦꯠꯅꯕ ꯂꯥꯏꯕꯛ ꯊꯤꯕꯅꯦ, MP Bimol. Assembly ꯃꯤꯐꯝ ꯆꯍꯤꯗ ꯑꯅꯤ ꯐꯝꯒꯗꯕꯅꯤ, ꯅꯠꯇ꯭ꯔꯒ ꯑꯍꯨꯝ ꯐꯝꯒꯗꯕꯅꯤ ꯍꯥꯏꯕꯁꯤꯗ ꯏꯁꯨ ꯑꯃ ꯑꯣꯏꯅ ꯌꯦꯠꯅꯕ ꯂꯥꯏꯕꯛ ꯊꯤꯕꯅꯤ꯫ ꯇꯁꯦꯡꯅ ꯏꯁꯨꯗ ꯏꯟꯇꯦꯟꯠ ꯑꯣꯐ ꯂꯣ ꯑꯃꯁꯨꯡ ꯐꯣꯔꯁ ꯑꯣꯐ ꯂꯣ ꯍꯥꯏꯕ ꯇꯥꯔꯝ ꯑꯅꯤ ꯑꯁꯤ ꯃꯨꯟꯅ ꯈꯪꯃꯤꯟꯅꯕ ꯑꯗꯨꯅꯤ ꯍꯥꯏꯅ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ MP doctor Angomcha Bimol ꯑꯀꯣꯏꯖꯝꯅ ꯐꯣꯡꯗꯣꯔꯛꯂꯤ꯫ MP doctor Bimol ꯑꯀꯣꯏꯖꯝꯅ ꯑꯦꯛꯁꯇ ꯊꯥꯗꯣꯔꯛꯄ ꯋꯥꯔꯣꯜ ꯑꯃꯗ, ꯂꯦꯖꯤꯁꯂꯦꯆꯔ, ꯈꯨꯗꯝ ꯑꯣꯏꯅ ꯁ꯭ꯇꯦꯠ ꯑꯦꯁꯦꯝꯕ꯭ꯂꯤ ꯍꯥꯏꯕꯗꯤ ꯃꯤꯌꯥꯝꯒꯤ ꯑꯣꯏꯕ ꯃꯔꯨꯑꯣꯏꯕ ꯏꯁꯨꯁꯤꯡ ꯈꯟꯅꯅꯕ ꯃꯔꯨꯑꯣꯏꯕ ꯄ꯭ꯂꯦꯠꯐꯣꯔꯝ ꯑꯃꯅꯤ꯫ ꯗꯦꯃꯣꯀ꯭ꯔꯦꯁꯤꯒꯤ ꯃꯆꯠ ꯑꯃ ꯑꯣꯏꯅ ꯃꯤꯌꯥꯝꯒꯤ ꯏꯟꯇꯔꯦꯁꯇ ꯃꯤꯌꯥꯝꯒꯤ ꯃꯤꯍꯨꯠ ꯑꯃ ꯑꯣꯏꯅ ꯏꯂꯦꯛꯇꯦꯗ ꯃꯦꯝꯕꯔꯁꯤꯡꯅ ꯂꯣ ꯁꯦꯝꯕ ꯑꯗꯨꯅꯤ ꯍꯥꯏꯕꯁꯤ ꯏꯟꯇꯦꯟꯠ ꯑꯣꯐ ꯀꯟꯁꯇꯤꯇ꯭ꯌꯨꯁꯅꯦꯜ ꯂꯣ ꯍꯥꯏꯕꯅꯤ꯫ ꯑꯥꯔꯇꯤꯀꯜ 174 ꯑꯁꯤ ꯏꯟꯇꯦꯟꯠ ꯍꯥꯏꯔꯤꯕ ꯑꯁꯤꯒ ꯁꯥꯒꯣꯟꯅꯕꯅꯤ꯫ ꯑꯃꯕꯨ ꯑꯣꯏꯔꯕꯁꯨ, ꯑꯃꯕꯨ ꯑꯣꯏꯔꯕꯁꯨ, ꯍꯧꯖꯤꯛ ꯑꯣꯏꯔꯤꯕ ꯐꯤꯕꯝ ꯑꯁꯤꯗ ꯃꯥꯡꯗ ꯇꯥꯔꯤꯕ ꯏꯁꯨꯁꯤꯡ ꯑꯁꯤ ꯄꯨꯊꯣꯛꯇꯨꯅ ꯈꯟꯅꯅꯕ ꯃꯤꯐꯝ ꯄꯥꯡꯊꯣꯛꯄ ꯍꯥꯏꯕꯁꯤ ꯌꯥꯝꯅ ꯃꯔꯨ ꯑꯣꯏ ꯍꯥꯏꯅꯁꯨ ꯐꯣꯡꯗꯣꯔꯛꯂꯤ꯫